ꯑꯣꯜ ꯀꯨꯀꯤ-ꯖꯧ ꯏꯟꯇꯦꯂꯦꯛꯆꯨꯋꯦꯜ ꯀꯥꯎꯟꯁꯤꯜꯅ ꯃꯅꯤꯄꯨꯔꯒꯤ ꯌꯥꯝꯈ꯭ꯔꯕ ꯐꯣꯔꯦꯁ ꯑꯦꯔꯤꯌꯥꯁꯤꯡꯕꯨ ꯗꯦꯁꯇ꯭ꯔꯣꯏ ꯇꯧꯔꯒ ꯃꯗꯨꯗ ꯏꯂꯤꯒꯦꯜ ꯔꯣꯗ ꯁꯦꯝꯕꯗꯨ ꯑꯦꯟꯗꯣꯔꯁ ꯇꯧꯔꯒ ꯃꯣꯏꯅ ꯃꯗꯨꯒꯤ ꯂꯝꯕꯤ ꯑꯗꯨ ꯌꯨꯅꯤꯌꯟ ꯇ꯭ꯔꯥꯟꯁꯄꯣꯔꯠ ꯃꯤꯅꯤꯁꯇꯔ, ꯔꯣꯗ ꯃꯤꯅꯤꯁꯇꯔꯗ ꯑꯣꯐꯤꯁꯤꯌꯦꯜ ꯂꯦꯇꯔ ꯐꯥꯎꯕ ꯊꯥꯔꯒ ꯏꯂꯤꯒꯦꯜ ꯔꯣꯗ ꯑꯃꯕꯨ ꯃꯣꯏꯅ ꯀꯟꯁꯇ꯭ꯔꯛ ꯇꯧꯅꯅꯕ, ꯗꯦꯕꯂꯞ ꯇꯧꯅꯅꯕꯒꯤ ꯋꯥꯔꯝ ꯏꯔꯝꯕꯁꯤꯅ ꯃꯔꯝ ꯑꯣꯏꯔꯀꯥꯟꯗ ꯋꯥꯔꯜ ꯀꯨꯀꯤ-ꯖꯧ ꯏꯟꯇꯦꯂꯦꯛꯆꯨꯋꯦꯜ ꯀꯥꯎꯟꯁꯤꯜ ꯍꯥꯏꯔꯤꯕ ꯂꯨꯞ ꯑꯁꯤꯒꯤ ꯂꯨꯆꯤꯡꯕꯁꯤꯡꯁꯨ ꯑꯣꯅꯔꯦꯕꯜ ꯀꯣꯔꯠꯀꯤ ꯃꯐꯝꯗ ꯑꯩꯈꯣꯏ ꯃꯣꯏꯁꯨ ꯄꯨꯟꯅ ꯂꯥꯏꯕꯜ ꯑꯣꯏꯍꯟꯅꯅꯕꯒꯤ ꯆꯞ ꯆꯥꯕ ꯊꯕꯛ ꯂꯧꯈꯠꯍꯟꯅꯕ ꯍꯣꯠꯅꯖꯒꯅꯤ꯫ ꯃꯅꯤꯄꯨꯔꯒꯤ ꯆꯤꯡꯒꯤ ꯂꯝꯕꯤꯁꯤꯡꯗ ꯂꯣꯒꯤ ꯋꯥꯡꯃꯗ ꯅꯥꯔꯣꯟꯗ ꯁꯦꯝꯂꯝꯕ ꯇꯥꯏꯒꯔ ꯔꯣꯗ ꯑꯃꯁꯨꯡ ꯖꯔꯃꯟ ꯔꯣꯗ ꯍꯥꯏꯅ ꯈꯪꯅꯔꯤꯕ ꯂꯝꯕꯤ ꯑꯁꯤ ꯃꯈꯥ ꯇꯥꯅ ꯁꯦꯝꯕ ꯌꯥꯔꯔꯣꯏ ꯍꯥꯏꯅ national green tribunal eastern zone ꯕ꯭ꯔꯥꯟꯆꯀꯤ ꯀꯣꯔꯠꯅ order ꯊꯣꯛꯈ꯭ꯔꯦ꯫ ꯀꯣꯜꯀꯇꯥꯗ ꯂꯩꯕ ꯀꯣꯔꯠ ꯑꯁꯤꯅ ꯑꯆꯨꯝꯕꯗ ꯌꯨꯝꯐꯝ ꯑꯣꯏꯔꯒ ꯑꯣꯔꯗꯔ ꯊꯣꯔꯛꯄꯗ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯊꯥꯒꯠꯄ ꯑꯃꯗꯤ ꯅꯨꯡꯉꯥꯏꯕ ꯐꯣꯡꯗꯣꯔꯛꯂꯤ꯫ ꯂꯝꯐꯦꯜꯗ ꯂꯩꯕ ꯀꯣꯀꯣꯃꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯑꯊꯧꯕꯅ ꯃꯈꯥ ꯇꯥꯔꯗꯨꯅ ꯇꯥꯏꯒꯔ ꯔꯣꯗ ꯅꯠꯇ꯭ꯔꯒ ꯖꯔꯃꯟ ꯔꯣꯗꯀꯤ ꯃꯇꯥꯡꯗ ꯂꯤꯒꯦꯜ ꯄꯤꯇꯤꯁꯟ ꯑꯃ ꯈꯨꯔꯥꯏꯖꯝ ꯑꯊꯧꯕꯅ ꯄꯤꯇꯤꯁꯅꯔ ꯑꯣꯏꯗꯨꯅ national green tribunal eastern zone ꯕ꯭ꯔꯥꯟꯆꯀꯤ ꯀꯣꯔꯠꯇ ꯆꯍꯤ ꯑꯁꯤꯒꯤ ꯑꯣꯒꯁ 20ꯗ ꯐꯥꯏꯜ ꯇꯧꯈꯤ꯫ ꯂꯤꯒꯦꯜ ꯄꯤꯇꯤꯁꯟ ꯑꯁꯤ Ministry of Environment and Forest and Climate Change ꯑꯃꯗꯤ ꯃꯅꯤꯄꯨꯔ ꯒꯚꯔꯟꯃꯦꯟꯠꯀꯤ ꯃꯔꯤ ꯂꯩꯅꯕ ꯗꯤꯄꯥꯔꯠꯃꯦꯟꯠꯁꯤꯡ ꯑꯃꯗꯤ ꯏꯁꯨ ꯑꯁꯤꯗ ꯆꯦꯟꯅꯩ ꯍꯥꯏꯔꯤꯕ ꯋꯥꯔꯜ ꯀꯨꯀꯤ-ꯖꯣ ꯏꯟꯇꯦꯂꯦꯛꯆꯨꯋꯦꯜ ꯀꯥꯎꯟꯁꯤꯜ ꯍꯥꯏꯔꯤꯕ ꯂꯨꯞ ꯑꯁꯤ ꯌꯥꯎꯅ ꯃꯈꯣꯏꯒꯤ ꯃꯊꯛꯇ ꯐꯥꯏꯜ ꯇꯧꯈꯤꯕꯅꯤ꯫ ꯂꯝꯕꯤ ꯑꯁꯤ ꯋꯥꯔꯜ ꯀꯨꯀꯤ-ꯖꯣ ꯏꯟꯇꯦꯂꯦꯛꯆꯨꯋꯦꯜ ꯀꯥꯎꯟꯁꯤꯜꯅ ꯁꯦꯜ ꯄꯨꯊꯣꯛꯇꯨꯅ ꯁꯦꯝꯕ ꯂꯣꯏꯔꯦ, ꯕ꯭ꯂꯦꯛ ꯇꯣꯞꯄꯤꯡ ꯇꯧꯕꯤꯌꯨ ꯍꯥꯏꯗꯨꯅ Road Transport and Highways Union Minister Nitin ꯒꯗꯀꯥꯔꯤꯗ ꯆꯦꯔꯣꯜ ꯊꯥꯔꯝꯕ ꯊꯦꯡꯅꯕꯗꯒꯤ ꯂꯤꯒꯦꯜ ꯄꯤꯇꯤꯁꯟ ꯇꯧꯕꯒꯤ ꯈꯣꯡꯊꯥꯡ ꯑꯁꯤ ꯂꯥꯛꯈꯤꯕꯅꯤ ꯍꯥꯏꯔꯤ꯫ ꯂꯣꯏꯅꯅ ꯂꯩꯉꯥꯛꯀꯤ ꯃꯔꯤ ꯂꯩꯅꯕ ꯗꯤꯄꯥꯔꯠꯃꯦꯟꯠꯁꯤꯡ, ꯃꯔꯨꯑꯣꯏꯅ PWD, Environment and Climate Change ꯑꯃꯗꯤ ꯐꯣꯔꯦꯁ ꯑꯁꯤꯅꯆꯤꯡꯕ ꯗꯤꯄꯥꯔꯠꯃꯦꯟꯠꯁꯤꯡꯒꯤ ꯃꯥꯏꯀꯩꯗꯒꯤꯁꯨ ꯂꯝꯕꯤ ꯑꯁꯤ ꯁꯦꯝꯅꯅꯕ ꯃꯈꯜ ꯑꯃꯠꯇꯒꯤ ꯑꯌꯥꯕ ꯄꯤꯈꯤꯕ ꯂꯩꯇꯦ ꯍꯥꯏꯅ RTIꯒꯤ ꯄꯥꯎꯈꯨꯝ ꯄꯤꯔꯛꯄ ꯂꯩꯈ꯭ꯔꯦ꯫ ꯍꯥꯏꯔꯤꯕ ꯂꯩꯉꯥꯛꯀꯤ ꯑꯣꯔꯗꯔꯁꯤꯡ ꯑꯁꯤ ꯌꯥꯎꯅ ꯃꯔꯤ ꯂꯩꯅꯕ ꯃꯆꯥꯛꯁꯤꯡ ꯀꯣꯔꯠꯇ ꯁꯕꯃꯤꯠ ꯇꯧꯗꯨꯅ ꯍꯤꯌꯥꯔꯤꯡ ꯆꯠꯊꯔꯕ ꯇꯨꯡꯗ ꯅꯦꯁꯅꯦꯜ ꯇ꯭ꯔꯤꯕ꯭ꯌꯨꯅꯦꯜ ꯑꯦꯛ 2010ꯒꯤ ꯁꯦꯛꯁꯟ 20ꯒꯤ ꯃꯇꯨꯡ ꯏꯟꯅ ꯍꯥꯏꯔꯤꯕ ꯂꯝꯕꯤ ꯑꯁꯤ ꯃꯊꯪꯒꯤ ꯍꯤꯌꯥꯔꯤꯡ ꯆꯠꯊꯗ꯭ꯔꯤꯕ ꯐꯥꯎꯕ ꯃꯈꯥ ꯇꯥꯅ ꯁꯦꯝꯕ ꯌꯥꯔꯔꯣꯏ ꯍꯥꯏꯕꯒꯤ ꯑꯣꯔꯗꯔ ꯊꯣꯛꯈꯤꯕꯅꯤ꯫ ꯂꯣꯏꯅꯅ ꯃꯅꯤꯄꯨꯔꯒꯤ ꯆꯤꯐ ꯁꯦꯀ꯭ꯔꯦꯇꯔꯤꯅ ꯗꯤꯁꯇ꯭ꯔꯤꯛ ꯃꯦꯖꯤꯁꯇ꯭ꯔꯦꯠꯁꯤꯡ ꯑꯃꯗꯤ SPꯁꯤꯡꯗ ꯃꯈꯥ ꯇꯥꯅ ꯂꯝꯕꯤ ꯑꯁꯤꯕꯨ ꯁꯦꯝꯍꯟꯗꯅꯅꯕꯒꯤꯗꯃꯛ ꯏꯟꯁꯇ꯭ꯔꯛꯁꯟ ꯄꯤꯒꯗꯕꯅꯤ ꯍꯥꯏꯅꯁꯨ ꯑꯣꯔꯗꯔ ꯑꯗꯨꯗ ꯄꯜꯂꯤ꯫ ꯀꯦꯁ ꯑꯁꯤꯒꯤ ꯃꯈꯥ ꯇꯥꯕ ꯍꯤꯌꯥꯔꯤꯡꯅ ꯂꯥꯛꯂꯤꯕ 2026ꯀꯤ ꯐꯦꯕ꯭ꯔꯨꯋꯥꯔꯤ 2ꯗ ꯄꯥꯡꯊꯣꯛꯅꯅꯕ ꯃꯇꯝ ꯂꯦꯞꯂꯦ ꯍꯥꯏꯔꯤ꯫ ꯔꯦꯁꯄꯣꯟꯁꯤꯕꯤꯂꯤꯇꯤ ꯐꯤꯛꯁ ꯇꯧꯗꯕ ꯌꯥꯔꯣꯏ꯫ ꯃꯗꯨ ꯔꯦꯁꯄꯣꯟꯁꯤꯕꯤꯂꯤꯇꯤ ꯐꯤꯛꯁ ꯇꯧꯕ ꯉꯝꯅꯅꯕꯒꯤꯗꯃꯛꯇ ꯔꯦꯂꯤꯚꯦꯟꯠ ꯗꯤꯄꯥꯔꯠꯃꯦꯟꯠꯁꯤꯡ ꯀꯣꯝꯄꯦꯟꯁꯦꯠ ꯇꯧꯍꯟꯕ, ꯆꯦꯟꯅꯔꯤꯕ ꯃꯤꯁꯤꯡꯗꯨꯒꯤ ꯃꯊꯛꯇ ꯂꯤꯒꯦꯜ ꯑꯦꯛꯁꯟ ꯂꯧꯍꯟꯕ, ꯏꯝꯐꯥꯜ ꯀꯨꯀꯤ-ꯖꯧ ꯏꯟꯇꯦꯂꯦꯛꯆꯨꯋꯦꯜ ꯀꯥꯎꯟꯁꯤꯜꯅ ꯃꯅꯤꯄꯨꯔꯒꯤ ꯌꯥꯝꯈ꯭ꯔꯕ ꯐꯣꯔꯦꯁ ꯑꯦꯔꯤꯌꯥꯁꯤꯡꯕꯨ ꯗꯦꯁꯇ꯭ꯔꯣꯏ ꯇꯧꯔꯒ ꯃꯗꯨꯗ ꯏꯂꯤꯒꯦꯜ ꯔꯣꯗ ꯁꯦꯝꯕꯗꯨ ꯑꯦꯟꯗꯣꯔꯁ ꯇꯧꯔꯒ ꯃꯣꯏꯅ ꯃꯗꯨꯒꯤ ꯂꯝꯕꯤ ꯑꯗꯨ ꯌꯨꯅꯤꯌꯟ ꯇ꯭ꯔꯥꯟꯁꯄꯣꯔꯠ ꯃꯤꯅꯤꯁꯇꯔ, ꯔꯣꯗ ꯃꯤꯅꯤꯁꯇꯔꯗ ꯑꯣꯐꯤꯁꯤꯌꯦꯜ ꯂꯦꯇꯔ ꯐꯥꯎꯕ ꯊꯥꯔꯒ ꯏꯂꯤꯒꯦꯜ ꯔꯣꯗ ꯑꯃꯕꯨ ꯃꯣꯏꯅ ꯀꯟꯁꯇ꯭ꯔꯛ ꯇꯧꯅꯅꯕ, ꯗꯦꯕꯂꯞ ꯇꯧꯅꯅꯕꯒꯤ ꯋꯥ ꯏꯔꯝꯕꯁꯤꯅ ꯃꯔꯝ ꯑꯣꯏꯔꯀꯥꯟꯗ ꯋꯥꯔꯜ ꯀꯨꯀꯤ-ꯖꯧ ꯏꯟꯇꯦꯂꯦꯛꯆꯨꯋꯦꯜ ꯀꯥꯎꯟꯁꯤꯜ ꯍꯥꯏꯔꯤꯕ ꯂꯨꯞ ꯑꯁꯤꯒꯤ ꯂꯨꯆꯤꯡꯕꯁꯤꯡꯁꯨ ꯑꯣꯅꯔꯦꯕꯜ ꯀꯣꯔꯠꯀꯤ ꯃꯐꯝꯗ ꯑꯩꯈꯣꯏ ꯃꯣꯏꯁꯨ ꯄꯨꯟꯅ ꯂꯥꯏꯕꯜ ꯑꯣꯏꯍꯟꯅꯅꯕꯒꯤ ꯆꯞ ꯆꯥꯕ ꯊꯕꯛ ꯂꯧꯈꯠꯍꯟꯅꯅꯕ ꯍꯣꯠꯅꯖꯒꯅꯤ꯫ ꯑꯗꯨꯅ ꯑꯣꯅꯔꯦꯕꯜ ꯀꯣꯔꯠꯅ ꯃꯁꯤ ꯌꯥꯝꯅ ꯑꯆꯨꯝꯕꯗ ꯌꯨꯝꯐꯝ ꯑꯣꯏꯔꯀꯥꯟꯗ ꯋꯥꯔꯦꯞ ꯇꯥꯕꯤꯔꯛꯄꯁꯤꯒꯤꯗꯃꯛꯇ National Green Tribunal Eastern Zone Benchꯄꯨ ꯑꯩꯈꯣꯏ ꯀꯣꯀꯣꯃꯤꯅ ꯃꯅꯤꯄꯨꯔ ꯃꯤꯌꯥꯝꯒꯤ ꯃꯍꯨꯠ ꯁꯤꯟꯖꯔꯒ ꯊꯥꯒꯠꯄ ꯐꯣꯡꯗꯣꯛꯆꯔꯤ꯫ ꯑꯗꯨꯒ ꯍꯥꯏꯔꯤꯕ ꯃꯁꯤꯒꯤ ꯂꯝꯕꯤ ꯑꯁꯦ ꯃꯑꯣꯡ ꯑꯃꯠꯇꯗ ꯆꯠꯅꯕ ꯌꯥꯕ ꯂꯝꯕꯤ ꯑꯣꯏꯗꯦ꯫